ꯍꯦꯜꯂꯣ ꯚ꯭ꯌꯨꯋꯔꯁ, ꯃꯌꯥꯝꯕꯨ ꯂꯥꯏꯖ ꯑꯦꯟꯇꯔꯇꯦꯟꯃꯦꯟꯠꯅ ꯑꯃꯨꯛꯀ ꯍꯟꯅ ꯇꯔꯥꯝꯅ ꯑꯣꯛꯆꯔꯤ꯫ ꯄ꯭ꯔꯤꯊꯤꯕꯤꯗ ꯇꯣꯉꯥꯟ ꯇꯣꯉꯥꯟꯕ ꯂꯥꯟꯖꯥꯎ ꯀꯌꯥ ꯑꯃ ꯊꯦꯡꯅꯈꯤꯕꯗ ꯃꯤꯑꯣꯏꯕ ꯈꯨꯟꯅꯥꯏꯕꯨ ꯄꯨꯡꯃꯨꯠ ꯃꯨꯊꯠꯄ ꯉꯝꯕ ꯑꯗꯨꯒꯨꯝꯕ ꯌꯥꯝꯅ ꯇꯝꯊꯤꯔꯕ ꯈꯨꯠꯂꯥꯏ ꯁꯤꯖꯤꯟꯅꯈꯤꯕꯒꯤ ꯃꯔꯝꯗ ꯉꯁꯤꯗꯤ ꯌꯥꯝꯅ ꯇꯦꯜꯂꯕ ꯗꯣꯀꯨꯃꯦꯟꯇ꯭ꯔꯤ ꯐꯤꯜꯝ ꯑꯃꯈꯛꯀꯤ ꯑꯦꯛꯁꯄ꯭ꯂꯦꯅꯦꯁꯟ ꯄꯨꯗꯨꯅ ꯂꯥꯛꯆꯔꯤ꯫ ꯃꯌꯥꯝ ꯁꯣꯏꯗꯅ ꯇꯥꯕꯤꯔꯝꯂꯒꯅꯤ, ꯁꯦꯀꯦꯟ ꯋꯥꯔꯜ ꯋꯥꯔꯒꯤ ꯂꯣꯏꯁꯤꯜꯂꯛꯄꯗ 1945ꯇ ꯖꯄꯥꯟꯒꯤ ꯍꯤꯔꯣꯁꯤꯃꯥ ꯑꯃꯁꯨꯡ ꯅꯥꯒꯥꯁꯥꯀꯤꯗ ꯑꯃꯦꯔꯤꯀꯥꯅ ꯅ꯭ꯌꯨꯀ꯭ꯂꯤꯌꯔ ꯕꯣꯝ ꯊꯥꯗꯗꯨꯅ ꯑꯦꯇꯦꯛ ꯇꯧꯈꯤ꯫ ꯇꯁꯦꯡꯅ ꯅꯨꯃꯤꯠꯇꯨꯗ ꯊꯣꯛꯈꯤꯕ ꯊꯧꯗꯣꯛꯁꯤꯡ ꯑꯗꯨ ꯂꯥꯏꯖ ꯑꯦꯟꯇꯔꯇꯦꯟꯃꯦꯟꯠꯀꯤ ꯈꯨꯠꯊꯥꯡꯗ ꯉꯁꯤꯗꯤ ꯃꯔꯤꯛ ꯆꯨꯝꯅ ꯊꯝꯖꯒꯦ꯫ ꯃꯌꯥꯝꯅ ꯚꯤꯗꯤꯑꯣ ꯑꯁꯤꯕꯨ ꯍꯧꯕꯗꯒꯤ ꯂꯣꯏꯕ ꯐꯥꯎꯕ ꯁꯣꯏꯗꯅ ꯇꯥꯕꯤꯌꯨ꯫ ꯍꯤꯔꯣꯁꯤꯃꯥ ꯑꯃꯁꯨꯡ ꯅꯥꯒꯥꯁꯥꯀꯤꯗ ꯅ꯭ꯌꯨꯀ꯭ꯂꯤꯌꯔ ꯑꯦꯇꯦꯛ ꯇꯧꯈꯤꯕꯗꯨꯅ ꯄ꯭ꯔꯤꯊꯤꯕꯤꯒꯤ ꯑꯍꯥꯟꯕ ꯑꯃꯁꯨꯡ ꯑꯔꯣꯏꯕ ꯅ꯭ꯌꯨꯀ꯭ꯂꯤꯌꯔ ꯑꯦꯇꯦꯛ ꯑꯣꯏꯈꯤ꯫ ꯑꯣꯂꯤꯌꯦꯟꯗꯔ ꯍꯥꯏꯕ ꯂꯩ ꯑꯁꯤꯕꯨ ꯍꯤꯔꯣꯁꯤꯃꯥꯒꯤ ꯑꯣꯐꯤꯁꯤꯌꯦꯜ ꯂꯩ ꯑꯣꯏꯅ ꯂꯧꯅꯩ, ꯃꯔꯝꯗꯤ ꯂꯩ ꯑꯁꯦ ꯅ꯭ꯌꯨꯀ꯭ꯂꯤꯌꯔ ꯑꯦꯇꯦꯛꯀꯤ ꯊꯥ 5ꯒꯤ ꯃꯇꯨꯡꯗ ꯑꯍꯥꯟꯕ ꯑꯣꯏꯅ ꯁꯥꯠꯂꯛꯈꯤꯕ ꯂꯩ ꯑꯣꯏꯔꯝꯃꯤ꯫ 1939ꯗ ꯄ꯭ꯔꯤꯊꯤꯕꯤꯒꯤ ꯑꯅꯤꯁꯨꯕ ꯂꯥꯟꯖꯥꯎ ꯍꯧꯔꯛꯄ ꯃꯇꯝꯗ ꯑꯃꯦꯔꯤꯀꯥꯅ ꯊꯣꯏꯗꯣꯛꯄ ꯊꯧꯗꯥꯡ ꯂꯧꯔꯝꯗꯦ, ꯑꯗꯨꯕꯨ ꯃꯍꯥꯛꯀꯤ ꯌꯥꯝꯅ ꯅꯛꯅꯕ ꯃꯔꯨꯞ ꯕ꯭ꯔꯤꯇꯦꯟꯕꯨ ꯑꯉꯝꯕ ꯈꯨꯠꯁꯨ ꯈꯨꯠꯂꯥꯏ ꯄꯤꯗꯨꯅ ꯂꯥꯟ ꯑꯗꯨꯗ ꯃꯇꯦꯡ ꯄꯥꯡꯉꯝꯃꯤ꯫ ꯃꯔꯝ ꯑꯁꯤꯅ ꯖꯄꯥꯟꯅ ꯑꯃꯦꯔꯤꯀꯥꯒꯤ ꯍꯣꯅꯣꯂꯨꯂꯨꯗ ꯂꯩꯕ ꯅꯦꯚꯜ ꯕꯦꯁ ꯄꯔꯜ ꯍꯥꯔꯕꯔ ꯍꯥꯏꯅ ꯈꯪꯅꯔꯤꯕ ꯃꯐꯝ ꯑꯁꯤꯗ ꯗꯤꯁꯦꯝꯕꯔꯒꯤ ꯇꯥꯡ 7, 1941ꯗ ꯑꯌꯨꯛꯀꯤ ꯄꯨꯡ 8 ꯅꯣꯡꯃꯥꯏꯖꯤꯡ ꯅꯨꯃꯤꯠꯇ ꯑꯦꯌꯔ ꯑꯦꯇꯦꯛ ꯆꯠꯊꯈꯤ꯫ ꯑꯦꯇꯦꯛ ꯑꯗꯨꯒꯤ ꯍꯦꯛ ꯃꯊꯪꯒꯤ ꯅꯨꯃꯤꯠꯇ, ꯍꯥꯏꯕꯗꯤ ꯗꯤꯁꯦꯝꯕꯔꯒꯤ ꯇꯥꯡ 8ꯗ, USꯀꯤ ꯄ꯭ꯔꯦꯁꯤꯗꯦꯟꯠ ꯐ꯭ꯔꯦꯡꯀ꯭ꯂꯤꯟ ꯔꯨꯖꯕꯦꯜꯠꯅ ꯖꯄꯥꯟꯒꯤ ꯃꯥꯌꯣꯛꯇ ꯂꯥꯟ ꯂꯥꯎꯊꯣꯛꯈꯤ꯫ 1945ꯀꯤ ꯂꯥꯟꯖꯥꯎ ꯀꯟꯅ ꯆꯠꯊꯔꯤꯉꯩ ꯃꯅꯨꯡꯗ ꯖꯄꯥꯟꯅ ꯑꯣꯄꯔꯦꯁꯟ ꯗꯥꯎꯟꯐꯣꯜ ꯍꯥꯏꯅ ꯃꯤꯡ ꯊꯣꯟꯗꯨꯅ ꯑꯃꯦꯔꯤꯀꯥꯒꯤ ꯃꯥꯌꯣꯛꯇ ꯑꯦꯇꯦꯛ ꯆꯠꯊꯅꯕ ꯁꯦꯝ ꯁꯥꯔꯝꯃꯤ꯫ ꯍꯥꯏꯔꯤꯕ ꯄꯥꯎ ꯑꯁꯦ ꯑꯃꯦꯔꯤꯀꯥꯒꯤ ꯄ꯭ꯔꯦꯁꯤꯗꯦꯟꯠꯅ ꯍꯦꯛ ꯈꯪꯂꯛꯄꯒ ꯃꯔꯨꯑꯣꯏꯕ ꯑꯣꯐꯤꯁꯤꯌꯦꯜꯁꯤꯡꯒ ꯄꯨꯜꯂꯒ ꯖꯄꯥꯟꯒꯤ ꯃꯊꯛꯇ ꯅ꯭ꯌꯨꯀ꯭ꯂꯤꯌꯔ ꯑꯦꯇꯦꯛ ꯇꯧꯅꯕ ꯋꯥꯔꯦꯞ ꯂꯧꯈꯤ꯫ ꯋꯥꯔꯦꯞ ꯑꯁꯤꯒꯤ ꯍꯦꯛ ꯄꯨꯡ 1 ꯀꯥꯟꯅꯔꯕ ꯃꯇꯨꯡꯗ ꯑꯃꯦꯔꯤꯀꯥꯅ ꯄ꯭ꯔꯤꯊꯤꯕꯤꯒꯤ ꯑꯍꯥꯟꯕ ꯑꯣꯏꯅ ꯖꯄꯥꯟꯒꯤ ꯌꯥꯝꯅ ꯐꯖꯔꯕ ꯁꯍꯔ ꯍꯤꯔꯣꯁꯤꯃꯥꯗ ꯑꯥꯒꯁꯀꯤ ꯇꯥꯡ 6, 1945ꯇ ꯅ꯭ꯌꯨꯀ꯭ꯂꯤꯌꯔ ꯑꯦꯇꯦꯛ ꯆꯠꯊꯈꯤ꯫ ꯑꯥꯒꯁ ꯇꯥꯡ 6, 1945ꯀꯤ ꯑꯌꯨꯛꯇ ꯖꯄꯥꯟꯒꯤ ꯍꯤꯔꯣꯁꯤꯃꯥꯗ ꯑꯃꯦꯔꯤꯀꯥꯒꯤ ꯐꯥꯏꯇꯔ ꯑꯦꯌꯔꯀ꯭ꯔꯥꯐ ꯑꯦꯅꯣꯂꯥ ꯒꯦꯒꯤ ꯃꯇꯦꯡꯅ ꯄ꯭ꯔꯤꯊꯤꯕꯤꯒꯤ ꯑꯍꯥꯟꯕ ꯑꯣꯏꯅ ꯑꯦꯇꯣꯃꯤꯛ ꯕꯣꯝ ꯑꯁꯦ ꯊꯥꯗꯈꯤ꯫ ꯍꯤꯔꯣꯁꯤꯃꯥꯗ ꯑꯍꯥꯟꯕ ꯑꯣꯏꯅ ꯊꯥꯗꯈꯤꯕ ꯑꯦꯇꯣꯃꯤꯛ ꯕꯣꯝ ꯑꯁꯤꯒꯤ ꯃꯃꯤꯡ ꯂꯤꯇꯜ ꯕꯣꯏ ꯍꯥꯏꯅ ꯈꯪꯅꯩ꯫ ꯕꯣꯝ ꯑꯁꯤ ꯂꯩꯃꯥꯏꯗ ꯌꯧꯔꯒ ꯄꯣꯈꯥꯏꯕꯗ ꯁꯦꯀꯦꯟ 44 ꯆꯪꯈꯤ꯫ ꯕꯣꯝ ꯑꯁꯤꯅ ꯍꯦꯛ ꯇꯥꯕꯒ ꯃꯤꯀꯨꯞ ꯈꯔꯗ ꯍꯤꯔꯣꯁꯤꯃꯥꯗ ꯈꯨꯟꯗꯥꯔꯤꯕ ꯃꯤꯄꯨꯝ ꯂꯥꯈꯀꯤ ꯃꯊꯛꯇ ꯑꯁꯤ ꯑꯅꯥ ꯊꯣꯛꯈꯤ꯫ ꯃꯁꯤꯇ ꯅꯠꯇꯅ ꯕꯣꯝ ꯑꯗꯨꯒꯤ ꯔꯦꯗꯤꯌꯦꯁꯟ ꯑꯗꯨꯅ ꯃꯤ ꯂꯥꯈ ꯀꯌꯥ ꯑꯃꯁꯨ ꯑꯋꯥ ꯑꯅꯥ ꯑꯃꯁꯨꯡ ꯑꯁꯣꯛ ꯑꯄꯟ ꯀꯌꯥ ꯑꯃ ꯅꯪꯍꯟꯈꯤ꯫ ꯍꯥꯏꯔꯤꯕ ꯐꯤꯕꯝ ꯑꯁꯦ ꯖꯄꯥꯟꯅ ꯈꯪꯐꯥꯗ꯭ꯔꯤꯉꯩꯗ ꯑꯒꯁꯀꯤ ꯇꯥꯡ 9, 1945ꯇ ꯑꯃꯦꯔꯤꯀꯥꯅ ꯑꯃꯨꯛꯀ ꯍꯟꯅ ꯖꯄꯥꯟꯒꯤ ꯐꯖꯔꯕ ꯁꯍꯔ ꯅꯥꯒꯥꯁꯥꯀꯤꯗ ꯕꯣꯛꯁꯀꯔ ꯀꯧꯕ ꯑꯦꯌꯔꯀ꯭ꯔꯥꯐ ꯑꯃꯒꯤ ꯃꯇꯦꯡꯅ ꯑꯅꯤꯔꯛꯁꯨꯕ ꯑꯦꯇꯣꯃꯤꯛ ꯕꯣꯝ ꯑꯗꯨ ꯊꯥꯗꯈꯤ꯫ ꯍꯥꯏꯔꯤꯕ ꯕꯣꯝ ꯑꯗꯨꯒꯤ ꯃꯃꯤꯡꯅ ꯐꯦꯠ ꯃꯦꯟ ꯀꯧꯏ꯫ ꯑꯦꯇꯦꯛ ꯑꯗꯨꯗ ꯖꯄꯥꯟꯒꯤ ꯃꯤꯑꯣꯏ ꯂꯥꯈ 1ꯗꯒꯤ ꯍꯦꯟꯅ ꯂꯩꯈꯤꯗꯦ꯫ ꯃꯗꯨꯇ ꯅꯠꯇꯅ ꯕꯣꯝ ꯑꯗꯨꯒꯤ ꯔꯦꯗꯤꯌꯦꯁꯟꯅ ꯃꯤꯑꯣꯏ ꯀꯌꯥ ꯑꯃꯁꯨ ꯊꯋꯥꯏ ꯊꯥꯈꯤ꯫ ꯖꯄꯥꯟꯒꯤ ꯍꯤꯔꯣꯁꯤꯃꯥ ꯑꯃꯁꯨꯡ ꯅꯥꯒꯥꯁꯥꯀꯤꯗ ꯑꯃꯦꯔꯤꯀꯥꯅ ꯅ꯭ꯌꯨꯀ꯭ꯂꯤꯌꯔ ꯑꯦꯇꯦꯛ ꯆꯠꯊꯈꯤꯕꯁꯤꯅ ꯃꯔꯝ ꯑꯣꯏꯔꯒ ꯖꯄꯥꯟꯒꯤ ꯃꯤꯑꯣꯏ ꯂꯥꯈ 5ꯒꯤ ꯃꯊꯛꯇ ꯂꯩꯈꯤꯗꯦ꯫ ꯂꯩꯈꯤꯗꯕ ꯀꯌꯥ ꯑꯗꯨꯒꯤ ꯃꯔꯛꯇ ꯑꯌꯥꯝꯕꯅ ꯃꯤꯆꯝ ꯄ꯭ꯔꯖꯥ ꯑꯣꯏꯔꯝꯃꯤ꯫ ꯑꯦꯇꯦꯛ ꯑꯗꯨꯒꯤ ꯆꯍꯤ 2ꯃꯨꯛ ꯂꯩꯔꯒ ꯃꯤꯑꯣꯏ ꯀꯌꯥ ꯑꯃꯅ ꯖꯄꯥꯟꯗ ꯀꯦꯟꯁꯔꯅꯆꯤꯡꯕ ꯂꯥꯏꯅꯥ ꯀꯌꯥ ꯑꯃ ꯅꯥꯔꯒꯁꯨ ꯂꯩꯈꯤꯗꯦ꯫ ꯍꯤꯔꯣꯁꯤꯃꯥꯗ ꯅ꯭ꯌꯨꯀ꯭ꯂꯤꯌꯔ ꯕꯣꯝ ꯊꯥꯗꯈꯤꯕ ꯃꯐꯝ ꯑꯗꯨꯒꯤ ꯇꯦꯝꯄꯔꯦꯆꯔ ꯗꯤꯒ꯭ꯔꯤ ꯁꯦꯜꯁꯤꯌꯁ ꯂꯥꯈ 3 ꯌꯧꯈꯤ ꯑꯃꯁꯨꯡ ꯂꯩꯅꯨꯡ ꯑꯗꯨꯒꯤ ꯇꯦꯝꯄꯔꯦꯆꯔ ꯗꯤꯒ꯭ꯔꯤ ꯁꯦꯜꯁꯤꯌꯁ 4000 ꯌꯧꯈꯤ꯫ ꯍꯥꯏꯔꯤꯕ ꯇꯦꯝꯄꯔꯦꯆꯔ ꯑꯁꯤꯅ ꯌꯣꯠ ꯐꯥꯎꯕ ꯃꯍꯤ ꯑꯣꯜꯍꯜꯂꯝꯃꯤ꯫ ꯕꯣꯝ ꯑꯗꯨꯅ ꯍꯦꯛ ꯇꯥꯈꯤꯕ ꯃꯐꯝ ꯑꯗꯨꯗꯒꯤ ꯃꯩꯕꯨꯟꯁꯤꯡ ꯑꯗꯨ 125 ꯀꯤꯂꯣꯃꯤꯇꯔ ꯄꯔ ꯑꯋꯥꯔꯒꯤ ꯁ꯭ꯄꯤꯗꯇ ꯌꯥꯝꯅ ꯌꯥꯡꯅ ꯁꯟꯗꯣꯛꯂꯝꯃꯤ꯫ ꯕꯣꯝ ꯑꯗꯨꯒꯤ ꯔꯦꯗꯤꯌꯦꯁꯟꯅ ꯃꯔꯝ ꯑꯣꯏꯔꯒ ꯉꯁꯤ ꯐꯥꯎꯕ ꯖꯄꯥꯟꯗ ꯄꯣꯛꯂꯤꯕ ꯑꯉꯥꯡ ꯅꯋꯥ ꯃꯆꯥ ꯀꯌꯥ ꯑꯃ ꯁꯣꯏꯅꯥꯏꯗꯨꯅ ꯄꯣꯛꯂꯤ꯫ ꯑꯃꯦꯔꯤꯀꯥꯒꯤ ꯄ꯭ꯂꯥꯅꯤꯡꯒꯤ ꯃꯇꯨꯡ ꯏꯟꯅ ꯑꯅꯤꯁꯨꯕ ꯕꯣꯝ ꯑꯗꯨ ꯖꯄꯥꯟꯒꯤ ꯀꯣꯀꯨꯔꯥꯗ ꯊꯥꯗꯅꯕ ꯄ꯭ꯂꯥꯟ ꯇꯧꯔꯝꯕꯅꯤ꯫ ꯑꯗꯨꯕꯨ ꯇꯥꯟꯖꯥ ꯑꯗꯨꯗ ꯀꯣꯀꯨꯔꯥ ꯁꯍꯔꯒꯤ ꯋꯦꯗꯔ ꯌꯥꯝꯅ ꯐꯠꯇꯕꯅ ꯃꯐꯝ ꯑꯗꯨꯗ ꯕꯣꯝ ꯊꯥꯗꯕ ꯌꯥꯝꯅ ꯋꯥꯔꯝꯃꯤ꯫ ꯃꯔꯝ ꯑꯗꯨꯅ ꯃꯈꯣꯏꯒꯤ ꯑꯅꯤꯁꯨꯕ ꯇꯥꯔꯒꯦꯠ ꯅꯥꯒꯥꯁꯥꯀꯤꯗ ꯕꯣꯝ ꯑꯗꯨ ꯊꯥꯗꯈꯤꯕꯅꯤ꯫ ꯕꯣꯝ ꯊꯥꯗꯔꯤꯕ ꯑꯃꯦꯔꯤꯀꯥꯒꯤ ꯑꯦꯌꯔꯀ꯭ꯔꯥꯐ ꯑꯗꯨꯗ ꯄꯣꯇꯦꯁꯤꯌꯝ ꯁꯥꯏꯅꯥꯏꯗ 12 ꯍꯥꯞꯂꯝꯃꯤ, ꯃꯔꯝꯗꯤ ꯃꯈꯣꯏꯒꯤ ꯃꯤꯁꯟ ꯑꯗꯨꯅ ꯐꯦꯜ ꯑꯣꯏꯕ ꯇꯥꯔꯒꯁꯨ ꯖꯄꯥꯟꯒꯤ ꯈꯨꯠꯇ ꯇꯥꯗꯅꯕ ꯃꯈꯣꯏꯒꯤ ꯑꯣꯐꯤꯁꯤꯌꯦꯜ ꯄꯥꯏꯂꯣꯠ ꯈꯨꯗꯤꯡꯃꯛ ꯄꯣꯇꯦꯁꯤꯌꯝ ꯁꯥꯏꯅꯥꯏꯗ ꯑꯗꯨ ꯆꯥꯔꯒ ꯁꯨꯁꯥꯏꯗ ꯇꯧꯈꯤꯅꯕꯅꯤ꯫ ꯑꯃꯦꯔꯤꯀꯥꯅ ꯍꯤꯔꯣꯁꯤꯃꯥ ꯑꯃꯁꯨꯡ ꯅꯥꯒꯥꯁꯥꯀꯤꯗ ꯅ꯭ꯌꯨꯀ꯭ꯂꯤꯌꯔ ꯑꯦꯇꯦꯛ ꯇꯧꯗ꯭ꯔꯤꯉꯩꯒꯤ ꯃꯥꯡꯑꯣꯏꯅꯅ ꯑꯃꯦꯔꯤꯀꯥꯅ ꯖꯄꯥꯟꯒꯤ ꯃꯊꯛꯇ ꯇꯣꯉꯥꯟ ꯇꯣꯉꯥꯟꯕ ꯃꯈꯜꯒꯤ ꯕꯣꯝ ꯀꯌꯥ ꯑꯃꯁꯨ ꯊꯥꯗꯔꯝꯃꯤ꯫ ꯃꯗꯨꯅꯁꯨ ꯃꯔꯝ ꯑꯣꯏꯔꯒ ꯃꯤ 400ꯒꯤ ꯃꯊꯛꯇ ꯁꯤꯈꯤ ꯑꯃꯁꯨꯡ 15,000 ꯑꯃꯅ ꯑꯁꯣꯛ ꯑꯄꯟ ꯅꯪꯈꯤ꯫ ꯅꯥꯒꯥꯁꯥꯀꯤꯒꯤ ꯑꯦꯇꯦꯛ ꯑꯗꯨꯒꯤ ꯃꯇꯨꯡꯗ ꯖꯄꯥꯟꯒꯤ ꯅꯤꯡꯊꯧ ꯍꯤꯔꯣꯍꯤꯇꯣꯅ ꯑꯒꯁꯀꯤ ꯇꯥꯡ 14, 1945ꯇ ꯑꯃꯦꯔꯤꯀꯥꯗ ꯁꯔꯦꯟꯗꯔ ꯇꯧꯈꯤ꯫ ꯅꯤꯡꯊꯧ ꯍꯤꯔꯣꯍꯤꯇꯣꯅ ꯁꯔꯦꯟꯗꯔꯒꯤ ꯋꯥꯐꯝ ꯑꯁꯦ ꯖꯄꯥꯟ ꯄꯨꯝꯕꯗ ꯔꯦꯗꯤꯑꯣꯒꯤ ꯈꯨꯠꯊꯥꯡꯗ ꯃꯤꯌꯥꯝꯗ ꯈꯪꯍꯜꯂꯝꯃꯤ꯫ ꯅꯨꯃꯤꯠ ꯑꯗꯨꯗ ꯅꯤꯡꯊꯧ ꯍꯤꯔꯣꯍꯤꯇꯣꯅ ꯁꯔꯦꯟꯗꯔꯒꯤ ꯋꯥꯐꯝ ꯑꯗꯣ ꯊꯝꯂꯝꯗ꯭ꯔꯕꯗꯤ, ꯑꯃꯦꯔꯤꯀꯥꯒꯤ ꯄ꯭ꯂꯥꯟꯒꯤ ꯃꯇꯨꯡ ꯏꯟꯅ ꯑꯃꯨꯛꯀ ꯍꯟꯅ ꯑꯥꯒꯁꯀꯤ ꯇꯥꯡ 19, 1945ꯇ ꯖꯄꯥꯟꯒꯤ ꯁꯍꯔ ꯇꯣꯀꯤꯌꯣꯗ ꯅ꯭ꯌꯨꯀ꯭ꯂꯤꯌꯔ ꯑꯦꯇꯦꯛ ꯑꯁꯦ ꯆꯠꯊꯅꯕ ꯍꯣꯠꯅꯔꯝꯃꯤ꯫ ꯖꯄꯥꯟꯒꯤ ꯁꯨꯀꯣꯃꯨ ꯏꯃꯥꯁꯤ ꯀꯧꯕ ꯃꯤꯁꯛ ꯑꯁꯤꯅ ꯃꯍꯥꯛꯀꯤ ꯃꯤꯠꯃꯥꯡꯗ ꯊꯣꯛꯈꯤꯕ ꯅ꯭ꯌꯨꯀ꯭ꯂꯤꯌꯔ ꯑꯦꯇꯦꯛ ꯑꯅꯤꯃꯛ ꯊꯦꯡꯅꯔꯝꯃꯤ꯫ ꯇꯁꯦꯡꯅ ꯃꯤꯁꯛ ꯑꯁꯦ ꯍꯤꯔꯣꯁꯤꯃꯥꯗ ꯅ꯭ꯌꯨꯀ꯭ꯂꯤꯌꯔ ꯑꯦꯇꯦꯛ ꯆꯠꯊꯔꯤꯉꯩꯗ ꯊꯕꯛ ꯑꯃꯒꯤ ꯃꯔꯝꯅ ꯃꯐꯝ ꯑꯗꯨꯗ ꯂꯩꯔꯝꯃꯤ꯫ ꯃꯐꯝ ꯑꯗꯨꯗꯒꯤ ꯃꯍꯥꯛ ꯊꯋꯥꯏ ꯀꯟꯖꯔꯒ ꯃꯍꯥꯛꯀꯤ ꯈꯨꯡꯒꯪ ꯅꯥꯒꯥꯁꯥꯀꯤꯗ ꯍꯜꯂꯛꯈꯤ꯫ ꯅꯥꯒꯥꯁꯥꯀꯤꯒꯤ ꯑꯅꯤꯁꯨꯕ ꯅ꯭ꯌꯨꯀ꯭ꯂꯤꯌꯔ ꯑꯦꯇꯦꯛ ꯑꯗꯨꯗꯁꯨ ꯃꯍꯥꯛ ꯂꯥꯏꯕꯛ ꯐꯗꯨꯅ ꯍꯤꯡꯈꯤ꯫ ꯑꯗꯨꯕꯨ ꯂꯥꯏꯕꯛ ꯊꯤꯕꯗꯒꯤ 2010ꯗ ꯏꯃꯥꯁꯤ ꯀꯦꯟꯁꯔꯅ ꯅꯥꯗꯨꯅ ꯂꯩꯈꯤꯗꯦ꯫ ꯆꯍꯤ ꯀꯌꯥꯒꯤ ꯃꯇꯨꯡꯗ ꯑꯃꯦꯔꯤꯀꯥꯒꯤ ꯄ꯭ꯔꯁꯤꯗꯦꯟꯠ ꯕꯔꯥꯛ ꯑꯣꯕꯥꯃꯥꯅ ꯑꯍꯥꯟꯕ ꯑꯣꯏꯅ ꯍꯤꯔꯣꯁꯤꯃꯥꯗ ꯖꯄꯥꯟꯒꯤ ꯑꯗꯨꯒꯨꯝꯂꯕ ꯑꯦꯇꯦꯛ ꯑꯗꯨꯗ ꯂꯩꯈꯤꯗꯕ ꯃꯤꯑꯣꯏꯁꯤꯡꯗ ꯍꯩꯀꯠ ꯂꯩꯀꯠ ꯇꯝꯈꯤ꯫ ꯖꯄꯥꯟ ꯒꯚꯔꯟꯃꯦꯟꯠꯅ ꯍꯤꯔꯣꯁꯤꯃꯥ ꯑꯃꯁꯨꯡ ꯅꯥꯒꯥꯁꯥꯀꯤꯒꯤ ꯅ꯭ꯌꯨꯀ꯭ꯂꯤꯌꯔ ꯑꯦꯇꯦꯛ ꯑꯗꯨꯗ ꯂꯩꯈꯤꯗꯕ ꯃꯤꯑꯣꯏꯁꯤꯡꯒꯤꯗꯃꯛꯇ ꯃꯩꯔꯥ ꯑꯃ ꯃꯈꯣꯏꯒꯤ ꯁ꯭ꯔꯙꯥꯟꯖꯂꯤꯒꯤꯗꯃꯛꯇ ꯃꯇꯝ ꯆꯨꯞꯄꯗ ꯆꯥꯛꯍꯟꯗꯨꯅ ꯊꯝꯃꯤ꯫ ꯃꯈꯣꯏꯒꯤ ꯊꯥꯖꯕꯒꯤ ꯃꯇꯨꯡ ꯏꯟꯅ ꯄ꯭ꯔꯤꯊꯤꯕꯤꯗ ꯉꯁꯤ ꯂꯥꯟ ꯊꯦꯡꯅꯔꯤꯕ ꯑꯃꯁꯨꯡ ꯅ꯭ꯌꯨꯀ꯭ꯂꯤꯌꯔꯒꯤ ꯈꯨꯠꯂꯥꯏ ꯀꯌꯥ ꯑꯃ ꯁꯥꯔꯤꯕꯁꯦ ꯄꯨꯝꯅꯃꯛ ꯃꯨꯊꯠꯈ꯭ꯔꯕ ꯃꯇꯝꯗ ꯃꯈꯣꯏꯒꯤ ꯃꯩꯕꯨꯟ ꯑꯗꯣ ꯁꯣꯏꯗꯅ ꯃꯨꯊꯠꯀꯅꯤ ꯍꯥꯏꯕ ꯑꯥꯁꯥꯗ ꯂꯩꯔꯤ꯫ ꯂꯥꯟ ꯍꯥꯏꯕꯁꯤꯅ ꯂꯩꯕꯥꯛ ꯑꯃꯠꯇꯗ ꯑꯃꯁꯨꯡ ꯖꯥꯇꯤ ꯑꯃꯠꯇꯗ ꯀꯥꯟꯅꯕ ꯑꯃꯠꯇ ꯄꯤꯗꯦ ꯍꯥꯏꯕꯁꯦ ꯄ꯭ꯔꯤꯊꯤꯕꯤꯒꯤ ꯑꯅꯤꯁꯨꯕ ꯂꯥꯟꯖꯥꯎ ꯂꯣꯏꯔꯕ ꯃꯇꯨꯡꯗ ꯂꯩꯕꯥꯛ ꯈꯨꯗꯤꯡꯃꯛꯅ ꯐꯥꯎꯈꯤ꯫ ꯂꯥꯟꯖꯥꯎ ꯑꯗꯨꯅ ꯖꯄꯥꯟ ꯈꯛꯇꯗ ꯅꯠꯇꯅ ꯑꯗꯨꯗ ꯁꯔꯨꯛ ꯌꯥꯈꯤꯕ ꯂꯩꯕꯥꯛ ꯈꯨꯗꯤꯡꯃꯛꯇ ꯑꯋꯥ ꯑꯅꯥ ꯅꯪꯈꯤ, ꯑꯁꯤ ꯑꯅꯥ ꯊꯣꯛꯈꯤ꯫ ꯍꯧꯖꯤꯛ ꯍꯧꯖꯤꯛꯃꯛꯁꯨ ꯌꯨꯀ꯭ꯔꯦꯟ ꯑꯃꯁꯨꯡ ꯔꯁꯤꯌꯥꯒꯤ ꯂꯥꯟ ꯑꯁꯤꯅ ꯃꯔꯝ ꯑꯣꯏꯔꯒ ꯄ꯭ꯔꯖꯥ ꯀꯌꯥ ꯑꯃꯗ ꯑꯋꯥ ꯑꯅꯥ ꯑꯃꯁꯨꯡ ꯑꯁꯣꯛ ꯑꯄꯟ ꯄꯤꯔꯤ꯫ ꯑꯁꯤꯒꯨꯝꯂꯕ ꯂꯥꯟꯒꯤ ꯄ꯭ꯔꯣꯕ꯭ꯂꯦꯝ ꯑꯁꯤꯕꯨ ꯃꯇꯧ ꯀꯔꯝꯅ ꯁꯣꯂꯨꯁꯟ ꯄꯨꯔꯛꯀꯅꯤ ꯍꯥꯏꯕꯗꯨ ꯑꯩꯒꯤ ꯅꯨꯡꯁꯤꯔꯕ ꯚꯤꯌꯨꯋꯔꯁꯤꯡꯅ ꯃꯈꯥꯒꯤ ꯀꯃꯦꯟꯠ ꯁꯦꯛꯁꯟꯗ ꯁꯣꯏꯗꯅ ꯀꯃꯦꯟꯠ ꯇꯧꯕꯤꯔꯛꯎ꯫ ꯃꯇꯥꯡ ꯑꯁꯤꯗ ꯗꯣꯀꯨꯃꯦꯟꯇ꯭ꯔꯤ ꯐꯤꯜꯝ ꯑꯁꯤꯒꯤ ꯑꯦꯛꯁꯄ꯭ꯂꯦꯅꯦꯁꯟ ꯂꯣꯏꯁꯤꯟꯖꯔꯒꯦ꯫ ꯍꯛꯆꯥꯡ ꯈꯔ ꯉꯝꯃꯨꯗꯕꯅ ꯑꯃꯁꯨꯡ ꯂꯣꯛ ꯊꯨꯡꯉꯨꯕꯅ ꯃꯔꯝ ꯑꯣꯏꯔꯒ ꯚꯣꯀꯦꯜ ꯑꯁꯦ ꯈꯖꯤꯛꯇꯪ ꯁꯦꯡꯕ ꯋꯥꯠꯂꯦ, ꯃꯗꯨꯒꯤꯗꯃꯛꯇ ꯃꯌꯥꯝꯅ ꯋꯥꯔꯧꯕꯤꯔꯣꯏ꯫ ꯉꯁꯤꯒꯤ ꯑꯣꯏꯅꯗꯤ ꯃꯇꯥꯡ ꯑꯁꯤꯗ ꯇꯦꯟꯁꯤꯟꯖꯔꯒꯦ꯫ ꯃꯈꯥ ꯇꯥꯕꯗ ꯅꯨꯡꯉꯥꯏꯔꯕ ꯐꯤꯜꯝ ꯀꯌꯥ ꯑꯃꯒꯤ ꯑꯦꯛꯁꯄ꯭ꯂꯦꯅꯦꯁꯟꯁꯨ ꯄꯨꯗꯨꯅ ꯂꯥꯛꯆꯒꯦ꯫ ꯑꯗꯣꯝ ꯑꯗꯣꯝꯅ ꯑꯦꯛꯁꯄ꯭ꯂꯦꯟ ꯇꯧꯍꯟꯅꯤꯡꯕ ꯐꯤꯜꯝꯁꯤꯡꯁꯨ ꯀꯃꯦꯟꯠ ꯕꯣꯛꯁꯇ ꯊꯝꯕꯤꯔꯝꯃꯨ, ꯑꯃꯁꯨꯡ ꯚꯤꯗꯤꯑꯣ ꯑꯁꯤꯕꯨ ꯂꯥꯏꯛ ꯑꯃꯁꯨꯡ ꯁꯦꯌꯔ ꯇꯧꯕꯤꯌꯨ꯫ ꯆꯦꯅꯦꯜ ꯑꯁꯤꯕꯨꯁꯨ ꯅꯨꯡꯁꯤꯕꯤꯗꯨꯅ ꯁꯣꯏꯗꯅ ꯁꯕꯁꯀ꯭ꯔꯥꯏꯕ ꯇꯧꯁꯤꯟꯕꯤꯌꯨ꯫ ꯉꯁꯤꯒꯤꯗꯤ ꯃꯇꯥꯡ ꯑꯁꯤꯗ ꯇꯦꯟꯁꯤꯟꯖꯔꯒꯦ꯫ ꯄꯨꯝꯅꯃꯛꯅ ꯌꯥꯏꯐꯔꯦ꯫